mayambu ahan namaktada warina chonggi maikidigi ikok nona taram nokjari ngasisu police story wari ma miyam gi damakta khudol tamjanaba ekoina pujarali ngasi gi wari asidi mayam ga manada ba top top wari mo ngamsu oirigani haduna khanjai wari anihum puchinjaraga miyam da mutung tahan ningbadagi wari se pathokjabani lai gi wari budi khara yawi adubu yamna ka hena kanna ki wari budi oiroi miyoi ba haba miyoi ba siga lai ekoina ki nariba but hainariba singa siga makhoi gi marakta leinaba kari gumba khara gi maramda semjaba wari ni wari si nungai ba tarabadi adom adom na comment su haibiramu aduga numidangi matamda ojam yam cha ko wari police story ama pathokjage ayi khubi macha su losinjana bo honajage adudi yamna tension ekoi wari si hauna ba tawrsi khangba haiba haipa sabada ekoi miyoi ba hainaribani miyoi ba amasung ekoi na hoju hainariba but bread lai makhoi ani si kari gumba haktheng na paw phona ba yaram ba tarabadi kari oramgani paw phona lagana karam karam tawba haiba wari singda tangkak anihum thokna wari se ekoi na patholase thabakti suningde nungai badi yamna pami maniram mahang nungtu numit khudingi wakhan yamna khalle sudana karimatu honadra nungai ba pamba masigumba se karamna lakani karamna oigani habigi wakhal sini mani yamna khalliba matam masida makhoi gi lekaida yam maming chatpa amai belai magi maramda lekai gi misingna saithanaba madi kari ko matamda heloi sanaba heloi kawba magi thaba ingkhang ayamada heloi kawdun sinabagi wari kaya masu taribani asigumba kaya sitaraga mani yamna kalakje asibu oigadoribrane aishu masi tawsirane habagi makso asigumba lai sanaba lai loina daga nungai bagi wakhalse manglan kaya amna tawjari manglan kaya mangjari adubu karamna sanagani karam loina gani habadi mak haite khangde kariguma matamda hojik maming chalaba amai bisina lai khurumlaga halakka matamna su mahangna lona magi matung inaduna mana kari kari thabak toribano kari kari lai son laiwa puribana habse lona lona maniram ni yengje asida sunate hojiki amai bisina thadok lamba lai thau thadok ki poche singse mana lona lona ka huduna charaga mangonda su mahi yorak pri yenge haduna yamna kan honabagi mong mato ka yamsu mangonda adumak tawri adubu migi thau thadok pagi adugma phattaba ka yama thadok du charaga kari kana ba afaba laiwabu kari lakane puri purang thungbanatana matam khara amasu kadai kadai dano aduguma thadok lamasing charubada masada pakna dabiri khangde maniram puri yamna thungkibani kanaguma khara nasu puri maniram haduna su khangnaba kaunaba su yauki adubu ma khonaba lepte amuksu lekai gi musingna nongma mangonda lakna biduna nangna aduguma mahi adu pawnabadi lamlong ahum phangbada numidang thangji numit kumba amada challu matam adu na sada ki biyade matam adu shodram ki saroi lakani makhoi singado nangna loinaba makhoi bu wari shabang nabadi nangonda yam nungai phangani haduna lakna bidamba kaya ama tawbadagi nong musumhakse lamlong ahum phangbada misik miraw khol tadraba thenglaba ahingi matamna mahak laki masada akiba phana leirabasu khudimosing ase masana phata jaduna nasidi karigum saroi thingna batarbat aina wari sagani aisu nungaina ba honagani haduna tawrba matam masida nongmusu paithek singduna taramba wantharamba nongalaga misina thingnaruba kaya ama yawkhrabani maniram hariba nupase yamna ngakku miyamsu oide masidagi wangang pawthokdana machilase pangthaida theraduna tormusu kaya ama leiribani asumna mina laknaba mina haba khudimak thajaba adum yaba maniramni mana pamjari lai sanaba lai loinaba lai koba masigi mahigi matengna nungai habase mana khanjari adubu nongmagi nubini nongpok thangba chidaida ahal amakhak manirama thenaki ahal adu thengnabadagini ahal adu mana thamoi sengna wari singadu lijaba matamda ahal aduni yamna chamna lai ningu lai khurumo nangna thamoi seng ninglaba thamoi sengna khurumba tarabadi loina phangi hainabani amuktang ningre khurumlaga yengu asumna hairubadagini nongmadi asetpa wakhal loina maniram labuk lamhang kanamata leidaba mhamada magi nongmagi haira khara charga lai ninglibani haduna adum torga leikibani asumna numit phanayam le maniram lai ninglibani mana ninglib lai se amukting thorakpiu amukting di magi nakta lakpiu haduna nungti numit khudingi mahangna adum lai ningla leikirami nomagi numitadi mana asuk yamna kaujaba mana nungti numit khudingi ningjaba kaya asida khang mangamdaduna lai se laklare magi mangda leplare aduga wa haiba hori taibang mipum khudimangna lai ningi lai khurumnai adubu nahangna aiba kaujaba ningjaba sikumbadi aina taibang thengnadri hayu nange apamba karino asumna maniram gi mangmak da thorok matam sidani maniram haraubi ngam khilai kidre
ꯇꯟꯖꯥ ꯐꯪꯂꯤꯉꯩ ꯃꯥꯒꯤ ꯃꯥꯡꯗ ꯊꯣꯛꯂꯤꯉꯩ ꯃꯇꯝ ꯑꯁꯤꯗ ꯃꯇꯝ ꯃꯥꯡꯍꯜꯂꯔꯣꯏ ꯍꯥꯏꯕꯒꯤ ꯃꯇꯥꯒꯨꯝ ꯃꯅꯤꯔꯥꯝꯅ ꯍꯥꯏꯖꯔꯛꯏ꯫ ꯑꯩ ꯌꯥꯝꯅ ꯋꯥꯔꯦ꯫ ꯑꯩ ꯍꯧꯖꯤꯛ ꯑꯋꯥꯕꯅ ꯈꯝ ꯊꯦꯡꯂꯦ꯫ ꯑꯩꯒꯤ ꯄꯨꯟꯁꯤ ꯑꯁꯤ ꯅꯨꯡꯉꯥꯏꯅꯕ ꯃꯔꯦꯛ ꯃꯍꯥꯎ ꯊꯣꯛꯅꯕ ꯑꯩꯅ ꯀꯔꯤꯒꯨꯝꯕ ꯈꯔ ꯅꯤꯖꯒꯦ ꯍꯥꯏꯗꯨꯅ ꯍꯥꯏꯔꯛꯏ꯫ ꯃꯇꯝ ꯑꯁꯤꯗ ꯃꯥꯒꯤ ꯅꯤꯡꯖꯕ ꯀꯌꯥ ꯑꯗꯨꯗ ꯄꯦꯜꯂꯗꯨꯅ ꯂꯥꯏ ꯑꯗꯨꯅ ꯅꯪꯒꯤ ꯑꯄꯥꯝꯕ ꯅꯤꯌꯨ, ꯑꯩꯅ ꯄꯤꯕ ꯉꯝꯂꯕꯗꯤ ꯄꯤꯒꯦ ꯍꯥꯏꯔꯛꯏ꯫ ꯃꯅꯤꯔꯥꯝꯅ ꯍꯥꯏꯈꯤ, ꯑꯩꯅ ꯅꯤꯡꯖꯕ ꯈꯨꯗꯤꯡꯃꯛ ꯊꯨꯡꯍꯟꯕꯤꯌꯨ ꯍꯥꯏꯗꯨꯅ ꯍꯥꯏ꯫ ꯃꯥꯒꯤ ꯋꯥ ꯑꯗꯨ ꯇꯥꯕ ꯃꯇꯝꯗ ꯃꯥꯒꯤ ꯃꯥꯡꯗ ꯂꯦꯞꯄ ꯂꯥꯏ ꯑꯗꯨꯅꯗꯤ ꯌꯥꯗꯦ꯫ ꯃꯗꯨ ꯑꯣꯏꯔꯣꯏꯗꯕ ꯋꯥꯅꯤ꯫ ꯅꯈꯣꯏ ꯇꯥꯏꯕꯪ ꯃꯤꯑꯣꯏꯕꯅ ꯅꯤꯡꯕ ꯈꯨꯗꯤꯡꯃꯛ ꯊꯨꯡꯕ ꯍꯥꯏꯕꯁꯦ ꯑꯣꯏꯔꯣꯏ꯫ ꯂꯥꯏ ꯑꯩꯈꯣꯏ ꯐꯥꯎꯕꯗ ꯃꯗꯨ ꯑꯣꯏꯕ ꯉꯝꯗꯦ꯫ ꯃꯗꯨ ꯅꯠꯇꯕ ꯑꯇꯣꯞꯄ ꯍꯥꯏꯌꯨ ꯄꯤꯒꯦ ꯍꯥꯏꯗꯨꯅ ꯍꯥꯏ꯫ ꯑꯗꯨꯕꯨ ꯃꯅꯤꯔꯥꯝ ꯌꯥꯗꯦ꯫ ꯃꯥꯅ ꯅꯤꯡꯈꯤꯕꯗꯨ ꯅꯠꯇ꯭ꯔꯕꯗꯤ ꯌꯥꯔꯣꯏ ꯍꯥꯏꯗꯨꯅ ꯍꯥꯏ꯫ ꯑꯁꯨꯝꯅ ꯉꯥꯏꯍꯥꯛꯇꯪ ꯂꯥꯏ ꯑꯗꯨꯒ ꯃꯥꯒ ꯑꯋꯥꯏꯈꯨꯝ ꯇꯧꯅꯔꯦ꯫ ꯂꯥꯏ ꯑꯗꯨꯅꯗꯤ ꯃꯗꯨ ꯑꯣꯏꯔꯣꯏ, ꯅꯪꯒꯤ ꯄꯨꯟꯁꯤ ꯃꯥꯡꯒꯅꯤ ꯍꯥꯏꯗꯨꯅꯗꯤ ꯍꯥꯏꯈꯤ꯫ ꯇꯨꯡꯗ ꯂꯥꯛꯀꯗꯕ ꯎꯕꯗꯒꯤ ꯃꯅꯤꯔꯥꯝꯅ ꯌꯥꯗꯗꯅ ꯑꯩꯗꯤ ꯑꯗꯨ ꯅꯠꯇ꯭ꯔꯕꯗꯤ ꯑꯇꯩ ꯑꯃꯠꯇ ꯄꯥꯝꯗꯦ ꯍꯥꯏꯗꯨꯅ ꯑꯗꯨꯝ ꯂꯩꯈꯤ꯫ ꯃꯁꯤꯗꯒꯤ ꯐꯔꯦ, ꯅꯪꯅ ꯑꯄꯥꯝꯕꯗꯨ ꯌꯦꯡꯉꯨ꯫ ꯑꯗꯨꯕꯨ ꯇꯥꯏꯕꯪ ꯃꯤꯑꯣꯏꯕ ꯅꯈꯣꯏꯒꯤ ꯀꯔꯥꯝ ꯆꯥꯎꯕꯁꯦ ꯃꯁꯤꯅ ꯅꯈꯣꯏꯒꯤ ꯄꯨꯟꯁꯤ ꯃꯥꯡꯍꯜꯂꯦ ꯍꯥꯏꯕꯗꯨ ꯅꯈꯣꯏ ꯀꯥꯎꯒꯅꯨ ꯍꯥꯏꯔꯝꯂꯒ ꯅꯪꯒꯤ ꯅꯤꯡꯖꯕ ꯈꯨꯗꯤꯡꯃꯛ ꯊꯨꯡꯂꯣ ꯍꯥꯏꯔꯝꯂꯒ ꯂꯥꯏꯗꯨ ꯃꯥꯡꯈꯤꯕꯅꯤ꯫ ꯃꯅꯤꯔꯥꯝ ꯍꯥꯏꯔꯝꯂꯤꯕ ꯋꯥꯁꯦ ꯆꯨꯝꯂꯕ꯭ꯔꯥ ꯂꯥꯜꯂꯕ꯭ꯔꯥ ꯑꯃꯨꯛꯇꯪꯗꯤ ꯆꯥꯡ ꯌꯦꯡꯒꯦ ꯍꯥꯏꯗꯨꯅ ꯃꯍꯥꯛꯅ ꯆꯥꯡ ꯌꯦꯡꯕ ꯍꯧꯔꯛꯏ꯫ ꯑꯍꯥꯟꯕ ꯑꯣꯏꯅ ꯃꯥꯅ ꯂꯩꯔꯤꯕ ꯂꯧꯕꯨꯛ ꯂꯝꯍꯥꯡ ꯑꯁꯤꯗ ꯃꯥꯅ ꯀꯣꯏꯅ ꯌꯦꯡꯂꯕ ꯇꯨꯡꯗ ꯃꯅꯤꯔꯥꯝꯅ ꯍꯥꯏꯔꯛꯏ, ꯑꯁ, ꯃꯐꯝ ꯑꯁꯤꯗ ꯐꯖꯕ ꯂꯩꯀꯣꯜ ꯑꯃꯇꯪ ꯂꯩꯔꯕꯗꯤ ꯐꯅꯤꯗꯥ ꯍꯥꯏꯗꯨꯅ ꯃꯥꯅ ꯋꯥꯈꯜ ꯍꯦꯛ ꯅꯤꯡꯂꯨꯕꯅꯤ꯫ ꯑꯗꯨꯕꯨ ꯂꯥꯏ ꯑꯗꯨꯒꯤ ꯃꯍꯩꯒꯤ ꯃꯥꯒꯤ ꯕꯣꯔ ꯑꯗꯨꯒꯤ ꯃꯇꯦꯡꯅ ꯍꯥꯏꯕ ꯇꯥꯔꯦ꯫ ꯃꯥꯅ ꯍꯦꯛ ꯅꯤꯡꯂꯨꯕꯒ ꯉꯥꯏꯍꯥꯛꯇꯪꯒꯤ ꯃꯅꯨꯡ ꯑꯁꯤꯗꯅꯤ ꯃꯐꯝ ꯑꯁꯤꯗ ꯌꯥꯝꯅ ꯐꯖꯔꯕ ꯂꯩꯀꯣꯜ ꯑꯃꯈꯛ ꯌꯥꯝꯅ ꯊꯨꯅ ꯊꯣꯔꯛꯈꯤ꯫ ꯃꯁꯤ ꯎꯕꯗ ꯃꯅꯤꯔꯥꯝ ꯍꯔꯥꯎꯕꯅ ꯈꯝ ꯊꯦꯡꯂꯦ, ꯑꯃꯨꯛꯁꯨ ꯑꯉꯛꯄꯁꯨ ꯐꯥꯎꯏ꯫ ꯑꯣ, ꯑꯩꯅ ꯅꯤꯡꯕ ꯊꯨꯡꯂꯕ, ꯑꯩꯅ ꯅꯤꯡꯕ ꯊꯨꯡꯂꯕ ꯍꯥꯏꯗꯨꯅ ꯃꯆꯤꯟꯗ ꯁꯣꯜꯂꯤ꯫ ꯂꯩꯀꯣꯜ ꯑꯁꯤꯒꯤ ꯑꯀꯣꯏꯕꯁꯤꯗ ꯀꯣꯏꯅ ꯀꯣꯏꯅ ꯌꯦꯡꯉꯤ꯫ ꯃꯥꯒꯤ ꯃꯅꯥꯛꯁꯤꯗ ꯑꯃꯨꯛ ꯍꯥꯏꯐꯦꯠꯇꯪ ꯌꯦꯡꯂꯕ ꯇꯨꯡꯗ ꯃꯥꯅ ꯈꯜꯂꯛꯏ, ꯑꯁ, ꯃꯐꯝ ꯑꯁꯤꯗ ꯏꯔꯣꯏꯕꯒ ꯅꯨꯡꯉꯥꯏꯅꯕ ꯌꯥꯝꯅ ꯐꯖꯕ ꯄꯨꯈ꯭ꯔꯤ ꯃꯆꯥ ꯑꯃ ꯊꯣꯛꯑꯗꯤ ꯐꯅꯤꯗ꯫ ꯑꯁꯨꯝꯅ ꯈꯜꯂꯨꯕꯅꯤ꯫ ꯍꯦꯛ ꯈꯜꯂꯨꯕꯒ ꯃꯥꯒꯤ ꯃꯅꯥꯛꯇ ꯌꯥꯝꯅ ꯅꯤꯡꯊꯤꯖꯔꯕ ꯄꯨꯈ꯭ꯔꯤ ꯃꯆꯥ ꯑꯃ ꯊꯣꯔꯛꯏ꯫ ꯃꯁꯤ ꯑꯃꯨꯛ ꯊꯣꯛꯂꯛꯄ ꯃꯇꯝꯗꯗꯤ ꯃꯅꯤꯔꯥꯝ ꯑꯁꯦ ꯑꯃꯨꯛ ꯍꯦꯟꯅ ꯊꯃꯣꯏꯗ ꯄꯦꯟꯖꯕ ꯍꯥꯏꯕꯗꯨ ꯐꯥꯎꯈ꯭ꯔꯦ꯫ ꯑꯩꯅ ꯅꯤꯡꯕ ꯈꯨꯗꯤꯡꯃꯛ ꯊꯕꯛ ꯑꯣꯏꯅ ꯄꯥꯡꯊꯣꯛꯂꯕ, ꯊꯕꯛ ꯑꯣꯏꯅ ꯄꯥꯡꯊꯣꯛꯂꯕ ꯍꯥꯏꯗꯨꯅ ꯍꯔꯥꯎꯗꯨꯅ ꯃꯁꯥꯁꯦ ꯄꯪꯆꯣꯡꯅ ꯆꯣꯡꯂꯒ ꯁꯥꯟꯅꯩ꯫ ꯌꯦꯡꯂꯨꯕ ꯈꯨꯗꯤꯡꯃꯛ ꯃꯥꯅ ꯋꯥꯠꯂꯤ ꯈꯟꯖꯕꯁꯤꯡ ꯑꯁꯤ ꯃꯥꯅ ꯄꯪꯅꯤꯡꯗ ꯅꯤꯡꯂꯤ, ꯑꯗꯨꯝ ꯅꯤꯡꯂꯕ ꯈꯨꯗꯤꯡꯃꯛ ꯑꯗꯨꯝ ꯊꯣꯔꯛꯂꯤ꯫ ꯃꯐꯝ ꯑꯁꯤ ꯍꯧꯖꯤꯛꯇꯤ ꯍꯥꯟꯅꯗꯤ ꯂꯝꯍꯥꯡ ꯑꯣꯏꯔꯝꯃꯅꯤ꯫ ꯂꯩꯀꯣꯜꯗꯒꯤ ꯃꯊꯪ ꯃꯊꯪ ꯄꯨꯈ꯭ꯔꯤ ꯃꯆꯥ ꯑꯇꯩꯗ ꯊꯣꯛꯂꯛꯄꯅ ꯄꯨꯡꯐꯨꯟ ꯐꯨꯟꯈ꯭ꯔꯦ꯫ ꯃꯁꯤꯗꯒꯤ ꯃꯥꯅ ꯄꯥꯝꯖꯕ ꯎ ꯋꯥ ꯄꯥꯝꯕꯤꯁꯤꯡ ꯑꯁꯤ ꯃꯥꯅ ꯅꯤꯡꯂꯨꯕꯅꯤ, ꯁꯣꯜꯂꯨꯕꯅꯤ, ꯁꯣꯜꯂꯕ ꯈꯨꯗꯤꯡꯒꯤ ꯑꯗꯨꯝ ꯊꯣꯔꯛꯂꯤ ꯃꯅꯥ ꯑꯁꯤꯗ ꯄꯨꯡꯐꯨꯟ ꯐꯨꯟꯈ꯭ꯔꯦ꯫ ꯑꯀꯣꯏꯕꯁꯤ ꯀꯅꯥꯃꯠꯇꯁꯨ ꯂꯩꯇ꯭ꯔꯦ꯫ ꯐꯖꯔꯕ ꯂꯩꯀꯣꯜ, ꯐꯖꯔꯕ ꯄꯨꯈ꯭ꯔꯤ, ꯑꯇꯩ ꯑꯇꯩ ꯎ ꯋꯥ ꯀꯌꯥ ꯑꯁꯤꯅ ꯄꯨꯡꯁꯣꯡ ꯁꯣꯜꯂꯒ ꯍꯧꯔꯛꯄ ꯃꯇꯝ ꯑꯁꯤꯗꯗꯤ ꯃꯅꯤꯔꯥꯝ ꯑꯁꯤ ꯀꯣꯏꯅ ꯀꯣꯏꯅ ꯆꯠꯇꯨꯅ ꯁꯨꯝ ꯌꯦꯡꯂꯝꯕꯗꯒꯤ ꯃꯁꯥꯗ ꯀꯔꯤꯒꯨꯝꯕ ꯋꯥꯈꯜ ꯈꯔ ꯐꯥꯎꯔꯛꯏ꯫ ꯀꯔꯤ ꯋꯥꯈꯜꯗꯒꯤꯅꯣ ꯈꯪꯗꯦ, ꯑꯁꯤꯁꯤꯡ ꯑꯁꯤ ꯎꯔꯨꯕ ꯃꯇꯝ ꯑꯁꯤꯗ ꯃꯁꯥꯗ ꯑꯀꯤꯕ ꯍꯥꯏꯕꯗꯨ ꯈꯖꯤꯛꯇꯪꯁꯨ ꯐꯥꯎꯔꯛꯏ꯫ ꯑꯁꯨꯝꯅ ꯑꯀꯤꯕ ꯈꯔ ꯐꯥꯎꯔꯛꯄꯗꯒꯤꯅꯤ ꯃꯅꯤꯔꯥꯝꯅ, ꯏꯁ, ꯀꯅꯥꯝꯇꯁꯨ ꯂꯩꯇꯦ ꯂꯩꯀꯣꯜꯁꯦ꯫ ꯑꯩꯅ ꯀꯣꯏꯅ ꯆꯠꯂꯤꯉꯩ, ꯄꯨꯈ꯭ꯔꯤꯁꯤꯗꯒ ꯉꯥꯏꯍꯥꯛ ꯏꯔꯣꯏꯔꯤꯉꯩ, ꯍꯩ ꯔꯥ ꯈꯔ ꯆꯥꯔꯤꯉꯩ ꯃꯇꯝ ꯑꯁꯤꯗ ꯏꯁꯨꯛꯅꯒ ꯁꯨꯛꯄꯅꯦ꯫ ꯀꯩ ꯑꯃ ꯊꯣꯔꯛꯂꯒ ꯑꯩ ꯆꯥꯔꯗꯤ, ꯑꯁꯨꯝꯅ ꯅꯤꯡꯂꯨꯕꯅꯤ꯫ ꯑꯗꯨꯕꯨ ꯃꯥꯅ ꯅꯤꯡꯖꯔꯨꯕ ꯃꯥꯒꯤ ꯂꯥꯏ ꯑꯗꯨꯒꯤ ꯕꯣꯔꯒꯤ ꯃꯇꯦꯡ ꯑꯗꯨꯅ ꯃꯥꯅ ꯅꯤꯡꯕꯗ ꯑꯗꯨꯝ ꯊꯨꯡꯈꯤꯔꯝꯃꯤ꯫ ꯃꯥꯅ ꯍꯦꯛ ꯅꯤꯡꯂꯨꯕꯒ ꯉꯥꯏꯍꯥꯛꯇꯪ ꯃꯅꯨꯡ ꯑꯁꯤꯗ ꯄꯟꯊꯗꯦ ꯀꯩ ꯑꯃ ꯆꯣꯡꯊꯣꯔꯛꯈꯤ, ꯄꯥꯏꯊꯣꯔꯛꯈꯤ꯫ ꯑꯗꯨꯒ ꯃꯅꯤꯔꯥꯝꯕꯨ ꯆꯥꯈꯤ, ꯃꯅꯤꯔꯥꯝꯕꯨ ꯆꯥꯗꯨꯅ ꯁꯤꯈꯤ꯫ ꯃꯁꯤꯅꯤ ꯑꯩꯈꯣꯏ ꯃꯤꯑꯣꯏꯕꯒꯤ ꯀꯔꯥꯝ ꯆꯥꯎꯕ ꯄꯦꯟꯕ ꯂꯥꯏ ꯆꯪꯗꯕꯗ ꯂꯥꯏ ꯑꯃꯁꯨꯡ ꯃꯤꯑꯣꯏꯕ ꯑꯅꯤꯒꯤ ꯃꯔꯛꯇ ꯂꯥꯏꯒ ꯃꯤꯑꯣꯏꯕꯒ ꯋꯥꯔꯤ ꯁꯥꯟꯅꯕ ꯌꯥꯔꯝꯕ ꯇꯥꯔꯕꯗꯤ ꯀꯔꯤ ꯀꯔꯤ ꯊꯣꯛꯀꯗꯒꯦ ꯍꯥꯏꯕꯒꯤ ꯑꯍꯥꯟꯕ ꯋꯥꯔꯤꯅꯤ꯫ ꯑꯗꯨꯒ ꯃꯊꯪꯒꯤ ꯑꯅꯤꯁꯨꯕ ꯋꯥꯔꯤ ꯑꯁꯤꯅ ꯕꯥꯕꯨ ꯀꯧꯕ ꯅꯨꯄꯥ ꯑꯃ ꯂꯩ꯫ ꯍꯨꯔꯥꯟꯕꯗ ꯑꯁꯨꯛꯀꯤ ꯃꯇꯤꯛ ꯃꯃꯤꯡ ꯆꯠꯄ ꯅꯨꯄꯥ ꯑꯃꯅꯤ꯫ ꯃꯥꯅ ꯍꯨꯕ ꯉꯝꯗꯕ ꯀꯔꯤꯃꯠꯇ ꯂꯩꯇꯦ꯫ ꯃꯥꯅꯕꯨ ꯄꯥꯝꯖꯔꯕꯗꯤ ꯑꯗꯨꯝ ꯍꯨꯕ ꯉꯝꯂꯤꯕ ꯅꯨꯄꯥ ꯑꯃꯅꯤ꯫ ꯃꯃꯥꯟꯅꯕꯁꯤꯡꯒ ꯂꯝꯖꯦꯟ ꯉꯥꯏꯍꯥꯛ ꯆꯦꯟꯗꯨꯅ ꯑꯌꯨꯛꯀꯤ ꯍꯛꯆꯥꯡ ꯁꯥꯖꯦꯜ ꯇꯧꯔꯨꯕ ꯇꯥꯔꯕꯁꯨ ꯂꯝꯕꯤꯗ ꯑꯁꯤꯃ ꯐꯖꯩꯅꯦ, ꯑꯁꯤꯃ ꯃꯑꯣꯡ ꯇꯥꯏꯅꯦ ꯍꯦꯛ ꯍꯥꯏꯔꯨꯕ ꯀꯥꯁꯦ ꯃꯊꯪꯒꯤ ꯅꯣꯡꯉꯥꯜꯂꯛꯄꯗ ꯃꯃꯥꯟꯅꯕꯁꯤꯡ ꯑꯗꯨꯅ ꯃꯥꯕꯨ ꯀꯧꯕ ꯂꯥꯛꯄ ꯃꯇꯝ ꯑꯁꯤꯗ ꯉꯔꯥꯡ ꯐꯖꯩ ꯍꯥꯏꯅꯔꯝꯕ ꯄꯣꯠ ꯑꯁꯤ ꯃꯥꯒꯤ ꯌꯨꯝꯗ ꯃꯥꯒꯤ ꯁꯪꯒꯣꯏꯗ ꯍꯦꯛꯇ ꯂꯩꯔꯝꯕ ꯉꯝꯕ ꯅꯨꯄꯥ ꯑꯃꯅꯤ꯫ ꯃꯃꯥꯟꯅꯕꯁꯤꯡꯅ ꯐꯥꯎꯕ ꯃꯥꯒꯤ ꯃꯑꯣꯡ ꯃꯇꯧ ꯑꯁꯤ ꯉꯛꯁꯨ ꯉꯛꯏ, ꯑꯃꯨꯛꯁꯨ ꯃꯥꯒ ꯂꯣꯏꯅꯕ ꯄꯨꯟꯕꯁꯦ ꯌꯥꯝꯅ ꯀꯤꯔꯤꯕꯅꯤ꯫ ꯑꯁꯨꯝꯅ ꯄꯣꯠꯆꯩ ꯃꯊꯪ ꯃꯊꯪ ꯍꯨꯔꯥꯟꯕ ꯃꯥꯒꯤ ꯃꯃꯤꯡ ꯑꯁꯤ ꯑꯁꯨꯝ ꯆꯠꯂꯛꯄ ꯃꯇꯝ ꯑꯁꯤꯗꯗꯤ ꯑꯇꯣꯞꯄ ꯂꯩꯀꯥꯏꯁꯤꯡꯅ ꯐꯥꯎꯕꯗ ꯃꯥꯁꯤ ꯐꯨꯁꯤ, ꯃꯥꯁꯤ ꯋꯥꯔꯛꯁꯤ ꯍꯥꯏꯕꯒꯤ ꯋꯥꯁꯦ ꯑꯗꯨꯝ ꯍꯥꯏꯅꯔꯛꯂꯕꯅꯤ꯫ ꯐꯨꯏ ꯍꯥꯏꯕꯗꯨ ꯃꯉꯥꯏ, ꯋꯥꯔꯛꯏ ꯍꯥꯏꯕꯗꯨ ꯃꯉꯥꯏ, ꯃꯥꯒꯤ ꯀꯔꯥꯝ ꯆꯥꯎꯕ ꯃꯥꯒꯤ ꯍꯨꯕꯁꯦ ꯑꯗꯨꯝ ꯂꯦꯞꯇꯦ꯫ ꯑꯁꯨꯝꯅ ꯌꯥꯝꯅ ꯇꯣꯏꯅ ꯄꯣꯠꯆꯩ ꯃꯥꯡꯈꯠꯂꯛꯂꯕ, ꯌꯥꯝꯅ ꯇꯣꯏꯅ ꯄꯣꯠꯆꯩ ꯍꯨꯕ ꯀꯌꯥ ꯑꯃ ꯇꯧꯔꯛꯄꯗꯒꯤ ꯈꯣꯏꯁꯥꯎꯅꯔꯕ ꯀꯌꯥ ꯑꯃꯅ ꯃꯥꯕꯨ ꯐꯨꯔꯕꯅꯤ ꯉꯥꯏꯍꯥꯛ ꯂꯩꯇꯅ꯫ ꯑꯗꯨꯕꯨ ꯍꯟꯕ ꯀꯧꯕ ꯂꯩꯇ꯭ꯔꯕꯗꯤ ꯅꯣꯡꯃ ꯃꯥꯕꯨ ꯂꯝꯍꯥꯡꯕꯗ ꯄꯨꯊꯣꯛꯇꯨꯅ ꯑꯁꯤꯒꯨꯝꯕ ꯄꯣꯠꯆꯩ ꯍꯨꯕ ꯅꯥꯇꯩ ꯌꯥꯝꯅ ꯆꯥꯗꯕ ꯅꯪ ꯍꯥꯏꯗꯨꯅ ꯌꯥꯝꯅ ꯀꯟꯅ ꯐꯨꯕ ꯃꯇꯝ ꯑꯁꯤꯗ ꯐꯨꯕꯗ ꯈꯔ ꯍꯦꯟꯖꯤꯟꯈ꯭ꯔ ꯃꯥꯜꯂꯦ꯫
नुपादो ngasi मागी अरोइब नुमित हाबदो ताख्रे बाबू असुमना महाना सीरगा तारिङै मतम सिदा माबु लौब लाक्पा हाबदी असीब थवाई लौब लाक्पा लाय अदु लाक्लरे मागी थवाई से कौथोलरे अदुगा चलसिलाव ताइबंग सिन्था लोइरे नाग जोमराज के मनाक्ता चलसिलाव हादुना हाय वहाई दो हारक मतमदा लम्हांगना सीदुना तारिबा अमदी थवाई थ्रोलिबा बाबूगी थवाई सिना करी आई सीरबा आई करमना सीरबा हादुना वाहंगै हौजिक नंग वरी कुनि सानबगी मतम नते जोमराजना ngasi nangi thawai si puruga law harabani nangi haining bukudi musing ado jomrasta haijaro nang karamna siribana habdusu mangonda haraga khangani hadun hari asumna asibagi thawai lawbu lakpa lai asiga loinana thawai si puduna chakre hojikti jomras ki manak yaurare jomras ki manak yawba matam asida nahagla ngasi siraga lakpado law aigi nakta changla u haiba matam asida nupa asina punsi ahanmani mana jomras ujaba wari lidiba ai phawbada jomras ki maramda phajana khangde ahal simna haibiramba matamda mahakse asiba singi thawai si magi manakta leisu hai aduga mahakse gada su pai hadun haine adu singa tu khajiktang sagachaduna wari sida hapjarakpani asumna jomras ka nupa asiga wari sanai pau kaya ama hainari matam asida jomras na mangonda hangi nang karamna sirakpano jomras te khudima singa si loina khanglibani adubu mangonda ki pakhum adu taagi hadun hanglibani badu hanglakka matamda बाबू हरिब नुपासिना जोमराजबु यामना कीनि येंगी मनाक्ता लैरिबा अतोपा लाइसिंग सिबुसु माना ngakna कीनि येंगी अमुक्ता उदबा ताइबंग मियोना हिंलिंगे मतमददि उखिदबा ngakतनि माना ngasi उरिबसे मसिदगी जोमराजना हाय नंगी असेंगबा अचुंबा वरिसिंग अदु नंगना लीबा तारबदि नंगी सिबगी मतम यौरबरा यौदबरा हाबदो आइनि येंगनी करिगुम योरमदबा तारबदि नाहक अमुखन्ना ताइबंगदा हिंबगी अयाबदो आइना पीगनी नंग हिंगनबिगनी हारकपदगी नुपासिना मागी सिकिबिगी वरिसिंग अचुंबसिंग से लोइना लिंसिंगलक्तुना माना जोमराजता लेरमी आई यामना ngausinaba सुदना नुंगाइबा पामा मियोय अमा खंगने सुदना नुंगाइनिंगबा कया असिगी मरमना अइना पोचैसिंग हुरगा चाबा नुंगाइन हिंगलखि अइ नोंगदा थबक सुखिदे अवाब कइनो खंगदे अइदि नुंगाइरगते लेली आव आव चारगते लेली असुमना मियामना अइबा क्यारखन असिगुमा तौदनबा अइबा फुबा सैबा कया अमा तौखि अदबु अइना तौरोय हारगा अइना तोइना हुरबा कया अमा तौबदगी नोंमदी मखोइना अइबु फुदुना अइबु हातखि असिनि अइगी वारी अदबु अइबु अमुक्तंगा हिंगनबिगे हारबदि अइगा हक्चांग अदु लाबना लमहांगना ताहौरि अइगा हक्चांग अदुदा अइगी थवाइजे चंगहनबियु अइ अमुखना ताइबंगदि हिंजागे मतुंगददि अइ करिमत हुरानजररोय हादुना बाबू हारिबु नुपासिना खुरुमजदुना माना कपचदुना हाइजरइ मतम असिदा जोमराजना मागी मरमदा करिगुम माहि खरा सोंदुना ममिन उसिन्दुना माना येंगमी जोमराजना हारइ फरे नंगना थमोय सिंगना अचुंबा वरी अदु लीरबदि नाग अमुखना नंग ताइबंग सिन्था पांथोलरो मतुंगददि फत्रबा असिगुम तौहैदबा थबकसिंग असे नाग तौगनु अचुंबा लंबीदा खोंग थांगु अचुंबा तौबसिदगी हेना माइपाक माहि लैतबनी हादुना बाबूरा ताकपिरखि बाबूना हराउना खुरुमजखि मतम असिदा जोमराजना हाय चलो लम्हांगना ताहौरिबा हक्चांग अदुदा नंगी थवाइदो चंगजरुरो चलो हादुना मंगोंदा माहि मंगोल पिबिरई मतम असिदा बाबूना माबु पखोंग सोन खुरुमजरमी मतम असिदा जोमराजना माबु नानथबिदुना ममिट उसिलगा ngaktang wakhan khare khanki जोमराज अइना ngambase ngambidako सिरबु नुपा असिगी थवाइ से अमुखन्ना मागी हक्चांग अदुगी मनुंगना चंगलगा मागति ngamlagani अइना ngambsi ngambidako मियोइबा कयागी थवाइ से अइना पुरिबनि हादुना ममिट उसिलगा मागसे ngaktang machinda choron lonu leikirami ममिट उसिलमदगी ngaktangi matungdadi जोमराज असे ममिट पांगथुरई अदुगा ngasi lai kharaga meeting tawgadaba wa khanagadaba lei haiduna mahakse pu hawalai magi ye thangbada yunglaga thamliba ngaraga thalamba gadado mana paiga halna tap lamlakpani adu baleramdre e ayi gada kadai jakre haduna mani yelai adubu mana sid leramdre chawbada helaba जोमराज asina mikup asimakta tamamil usindana magi mantra shodana gadadu kadai da leibano haduna mani yelakpani matam masidadi yamna ngaklaba thodo amaka करीनो हाब मतम असिदा ngasai waidi achumba tawroni harambu nupa babu haribu nupa asina जोमराज से गदा से थवाइ अदुना पुरक चलमबनी जोमराज मिकुप असिदा इया होजिक अचुम्बा चलनी अचुम्बा तवरनि अइबु हिंगनबियु हरमलगा जोमराज एंगोनदि फौबा गदा हुरबा हादन जोमराज से यामना साउखि मियोबना प्रमाण कया मतोनबदनी फाखिबि सै काउबा ngamde नोमदंग ओरबसु ngलकनि हाबदनी बाबु हरिबु नुपा सिना मिरै बागता मानि हिंलिङै मतम असिदा माना पोचै कया होकी मागी काउबा ngamजब थबक कया तौखि मसिमक चप मनरनी
ꯃꯥꯅ ꯂꯥꯏꯔꯩꯕꯥꯛꯇ ꯌꯣꯝꯔꯥꯖꯀꯤ ꯃꯅꯥꯛꯇꯁꯨ ꯇꯧꯔꯨꯔꯤꯕ ꯂꯣꯏꯁꯤꯜꯂꯛꯄꯁꯤꯗ ꯍꯪꯂꯤꯕꯗꯤ ꯃꯁꯤꯒꯤ ꯊꯧꯗꯣꯛ ꯑꯁꯤ ꯕꯥꯕꯨꯒꯤ ꯍꯩꯁꯤꯡꯕ ꯑꯣꯏꯒꯗꯧꯔꯤꯕ꯭ꯔꯥ ꯅꯠꯇ꯭ꯔꯒ ꯌꯣꯝꯔꯥꯖꯅ ꯃꯉꯣꯟꯗ ꯑꯃꯨꯛ ꯍꯟꯅ ꯊꯋꯥꯏ ꯍꯥꯞꯄꯤꯔꯨꯕ ꯇꯥꯏꯕꯪ ꯃꯤ ꯑꯣꯏꯅ ꯑꯃꯨꯛ ꯍꯟꯅ ꯍꯤꯡꯖꯔꯨꯔꯣ ꯍꯥꯏꯗꯨꯅ ꯊꯥꯗꯣꯛꯄꯤꯔꯛꯄꯒꯤ ꯃꯥꯒꯤ ꯃꯍꯩ ꯃꯥꯒꯤ ꯃꯔꯥꯜ ꯑꯣꯏꯒꯗꯧꯔꯤꯕ꯭ꯔꯥ ꯑꯁꯤꯁꯨ ꯀꯃꯦꯟꯗ ꯍꯥꯏꯕꯤꯔꯝꯃꯨ ꯃꯊꯪꯒꯤ ꯑꯍꯨꯝꯁꯨꯕ ꯋꯥꯔꯤ ꯑꯁꯤꯅ ꯊꯃꯣꯏ ꯌꯥꯝꯅ ꯁꯦꯡꯖꯕ ꯅꯨꯄꯥ ꯑꯃꯈꯛ ꯂꯩ ꯃꯍꯥꯛ ꯅꯨꯡꯇꯤ ꯅꯨꯃꯤꯠ ꯈꯨꯗꯤꯡꯒꯤ ꯃꯥꯅ ꯆꯤꯡꯗ ꯁꯟ ꯁꯦꯟꯕ ꯑꯗꯨꯝ ꯇꯧꯖꯔꯤ ꯃꯃꯥꯡꯒꯤ ꯋꯥꯔꯤꯗꯁꯨ ꯑꯩꯅ ꯃꯇꯦꯛ ꯍꯥꯏꯐꯦꯠꯇꯪꯗꯤ ꯄꯟꯈ꯭ꯔꯕꯅꯤ ꯉꯁꯤꯗꯤ ꯌꯥꯝ ꯇꯦꯟꯇꯛꯅ ꯋꯥꯔꯤ ꯑꯁꯤ ꯊꯝꯖꯒꯦ ꯃꯥꯅ ꯆꯤꯡꯗ ꯅꯨꯡꯇꯤ ꯅꯨꯃꯤꯠ ꯈꯨꯗꯤꯡꯒꯤ ꯁꯟ ꯁꯦꯟꯕ ꯑꯗꯨꯝ ꯆꯠꯂꯤ ꯑꯗꯨꯕु ꯅꯣꯡꯃꯒꯤ ꯂꯥꯏꯕꯛ ꯊꯤꯕ ꯅꯨꯃꯤꯠ ꯑꯃ ꯍꯥꯏꯕ ꯇꯥꯔꯦ ꯅꯨꯄꯥ ꯑꯁꯤꯅ ꯆꯤꯡꯗ ꯃꯍꯥꯛꯅ ꯁꯟꯁꯤꯡ ꯑꯗꯨ ꯁꯦꯜꯂꯝꯂꯒ ꯃꯥꯅ ꯅꯥꯀꯜ ꯑꯃꯗ ꯉꯥꯏꯍꯥꯛꯇꯪ ꯄꯣꯊꯥꯔꯒ ꯂꯩꯔꯤꯉꯩ ꯃꯇꯝ ꯑꯁꯤꯗ ꯃꯥꯅ ꯁꯦꯟꯖꯔꯛꯄ ꯁꯟꯁꯤꯡ ꯑꯗꯨꯒꯤ ꯃꯅꯨꯡꯗ ꯁꯟ ꯑꯃꯈꯛ ꯋꯥꯠꯂꯝꯃꯤ ꯁꯟ ꯑꯗꯨ ꯋꯥꯠꯈꯤꯕꯗꯒꯤ ꯁꯟ ꯑꯗꯨ ꯀꯗꯥꯏꯗ ꯂꯩꯕꯅꯣ ꯍꯥꯏꯗꯨꯅ ꯃꯥꯅ ꯀꯣꯏꯊꯤ ꯊꯤꯕ ꯃꯇꯝ ꯑꯁꯤꯗ ꯂꯣꯛ ꯑꯃꯒꯤ ꯃꯄꯥꯟꯗ ꯁꯟ ꯑꯃꯅꯤꯅ ꯀꯟꯅ ꯈꯣꯡꯂꯤꯕꯗꯣ ꯃꯥꯅ ꯎꯔꯝꯃꯤ ꯃꯁꯤ ꯎꯕꯗꯒꯤ ꯃꯥꯅ ꯈꯪꯂꯦ ꯃꯥꯡꯂꯤꯕ ꯁꯟ ꯑꯁꯤ ꯂꯣꯛ ꯑꯁꯤꯒꯤ ꯃꯈꯥꯗ ꯇꯥꯈ꯭ꯔꯦ ꯍꯥꯏꯕꯁꯤ ꯃꯥꯅ ꯈꯪꯂꯝꯃꯤ ꯄꯩꯁꯥ ꯄꯥꯏꯖꯗꯕ ꯂꯥꯏꯔꯖꯕ ꯅꯨꯄꯥꯅꯤ ꯁꯟ ꯑꯁꯤꯅ ꯂꯣꯛꯇ ꯇꯥꯈ꯭ꯔꯕꯗꯤ ꯍꯣꯔꯦꯟ ꯌꯨꯝꯗ ꯍꯜꯂꯒ ꯀꯔꯤ ꯍꯥꯏꯅ ꯄꯥꯎꯈꯨꯝ ꯄꯤꯒꯅꯤ ꯃꯥꯕꯨ ꯆꯩꯒꯅꯤ ꯃꯥꯕꯨ ꯁꯥꯎꯒꯅꯤ ꯍꯥꯏꯕꯒꯤ ꯅꯨꯡꯉꯥꯏꯇꯕ ꯀꯌꯥ ꯑꯁꯤꯅ ꯂꯣꯛ ꯑꯁꯤꯒꯤ ꯃꯈꯥꯔꯣꯝꯗ ꯍꯥꯏꯔꯞꯇꯪ ꯌꯦꯡꯊꯩ ꯑꯗꯨꯕꯨ ꯃꯈꯥ ꯑꯁꯤ ꯎꯕ ꯉꯝꯗꯦ ꯅꯨꯄꯥꯁꯤ ꯃꯄꯥꯟ ꯑꯁꯤꯗ ꯀꯞꯇꯨꯅ ꯃꯍꯥꯛꯁꯤ ꯐꯝꯂꯒ ꯂꯩꯈꯤꯔꯝꯃꯤ ꯃꯥꯅ ꯑꯁꯨꯝꯅ ꯊꯃꯣꯏ ꯁꯣꯛꯅ ꯀꯞꯇꯨꯅ ꯂꯩꯕ ꯃꯇꯝ ꯑꯁꯤꯗ ꯉꯥꯏꯍꯥꯛꯇꯪꯒꯤ ꯃꯅꯨꯡꯗꯗꯤ ꯌꯥꯝꯅ ꯉꯛꯂꯕ ꯊꯧꯗꯣꯛ ꯑꯃꯈꯛ ꯅꯨꯄꯥ ꯑꯁꯤꯅ ꯎꯔꯛꯏ ꯀꯔꯝ ꯇꯧꯕꯅꯣ ꯍꯥꯏꯕ ꯃꯇꯝ ꯑꯁꯤꯗ ꯂꯣꯛ ꯑꯁꯤꯒꯤ ꯃꯈꯥꯔꯣꯝꯗꯒꯤ ꯅꯣꯡꯁꯥ ꯑꯃꯈꯛ ꯐꯥꯎꯒꯠꯂꯛꯏ ꯅꯣꯡꯁꯥ ꯑꯁꯤ ꯎꯕꯗ ꯅꯨꯄꯥ ꯑꯁꯤ ꯀꯞꯄꯤ ꯂꯥꯎꯏ ꯆꯦꯟꯅꯕ ꯇꯧꯏ ꯃꯇꯝ ꯑꯁꯤꯗ ꯅꯣꯡꯁꯥ ꯑꯁꯤꯅ ꯋꯥꯡꯂꯛꯏ ꯑꯩꯅ ꯅꯣꯡꯁꯥꯒꯤ ꯁꯛꯇꯝ ꯑꯁꯤ ꯂꯧꯕꯅꯤ ꯑꯩꯍꯥꯛ ꯆꯤꯡ ꯑꯁꯤꯕꯨ ꯀꯣꯟꯕ ꯂꯥꯏꯅꯤ ꯂꯣꯛ ꯑꯁꯤꯗ ꯇꯥꯈꯤꯕ ꯁꯟꯁꯤꯡ ꯑꯩꯒꯤ ꯆꯥꯛꯊꯥꯛ ꯑꯣꯏꯒꯅꯤ ꯑꯩꯅ ꯆꯥꯒꯅꯤ ꯑꯗꯨꯕꯨ ꯑꯩꯅ ꯅꯉꯣꯟꯗ ꯍꯥꯏꯅꯤꯡꯕꯗꯤ ꯁꯟ ꯑꯁꯤ ꯑꯩꯅ ꯂꯦꯝꯅ ꯂꯧꯔꯣꯏ ꯁꯟ ꯑꯁꯤꯒꯤ ꯃꯥꯟꯅꯕ ꯃꯃꯜꯗ ꯑꯩꯅ ꯅꯉꯣꯟꯗ ꯄꯤꯒꯅꯤ ꯅꯪꯒꯤ ꯏꯐꯝꯗꯒꯤ ꯄꯥꯝꯖꯕ ꯃꯍꯩ ꯑꯍꯨꯝ ꯈꯛꯇꯪ ꯅꯪꯅ ꯅꯤꯌꯨ ꯍꯥꯏꯗꯨꯅ ꯂꯥꯏꯔꯕ ꯅꯨꯄꯥ ꯑꯁꯤꯗ ꯍꯥꯏꯔꯛꯏ ꯃꯇꯝ ꯑꯁꯤꯗ ꯅꯨꯄꯥ ꯑꯁꯤ ꯀꯔꯤ ꯍꯥꯏꯅ ꯅꯤꯒꯅꯤ ꯀꯔꯤ ꯍꯥꯏꯒꯅꯤ ꯈꯟꯕꯗ ꯑꯃꯗꯤ ꯅꯣꯡꯁꯥꯗꯨꯒꯤ ꯁꯛꯇꯝ ꯑꯗꯨ ꯎꯕꯗ ꯌꯥꯝꯅ ꯀꯤꯕ ꯃꯤꯀꯨꯞ ꯑꯁꯤꯗ ꯐꯥꯎꯔꯤ ꯅꯣꯡꯁꯥ ꯑꯗꯨꯅ ꯀꯤꯒꯅꯨ ꯅꯪꯅ ꯄꯥꯝꯖꯕ ꯃꯍꯩ ꯑꯍꯨꯝꯈꯛ ꯅꯤꯌꯨ ꯍꯥꯏꯗꯨꯅ ꯍꯥꯏꯔꯛꯏ ꯃꯇꯝ ꯑꯁꯤꯗ ꯅꯨꯄꯥ ꯑꯁꯤꯅ ꯊꯣꯔꯛꯂꯤꯕꯁꯦ ꯑꯁꯦꯡꯕ ꯂꯥꯏ ꯑꯣꯏꯔꯕꯗꯤ ꯑꯩꯅ ꯄꯥꯝꯖꯕ ꯃꯍꯩ ꯑꯍꯨꯝꯗꯨ ꯅꯤꯔꯒꯦ ꯍꯥꯏꯗꯨꯅ ꯃꯥꯅ ꯅꯤꯔꯝꯃꯤ ꯑꯍꯥꯟꯕ ꯃꯇꯝꯗ ꯃꯥꯒꯤ ꯌꯨꯝ ꯑꯁꯤ ꯁꯅꯥꯒꯤ ꯌꯨꯝ ꯑꯣꯏꯍꯟꯕꯤꯌꯨ ꯍꯥꯏꯗꯨꯅ ꯃꯥꯅ ꯍꯥꯏꯔꯤ ꯍꯥꯏꯕꯒ ꯇꯧꯕꯒ ꯃꯥꯒꯤ ꯌꯨꯝ ꯑꯗꯨ ꯁꯅꯥꯒꯤ ꯌꯨꯝ ꯑꯣꯟꯈꯤꯔꯝꯃꯤ ꯑꯗꯨꯒ ꯃꯥꯒꯤ ꯄꯥꯛ ꯆꯥꯎꯔꯕ ꯂꯝ ꯏꯪꯈꯣꯜ ꯂꯧ ꯏꯪꯈꯣꯜ ꯃꯌꯥꯝ ꯂꯩꯍꯟꯕꯤꯌꯨ ꯍꯥꯏꯗꯨꯅ ꯍꯥꯏꯔꯤ ꯑꯅꯤꯁꯨꯕ ꯑꯣꯏꯅ ꯃꯗꯨꯁꯨ ꯐꯪꯈꯤꯔꯝꯃꯤ ꯃꯗꯨꯒ ꯑꯍꯨꯝꯁꯨꯕꯗ ꯃꯥꯒꯤꯗꯃꯛꯇ ꯁꯅꯥ ꯂꯨꯄꯥ ꯄꯩꯁꯥ ꯃꯌꯥꯝ ꯄꯩꯔꯒ ꯊꯝꯕ ꯉꯝꯍꯟꯕꯤꯌꯨ ꯍꯥꯏꯗꯨꯅ ꯑꯍꯨꯝꯁꯨꯕ ꯃꯍꯩ ꯑꯗꯨ ꯃꯥꯅ ꯅꯤꯈꯤꯔꯝꯃꯤ ꯃꯗꯨꯁꯨ ꯐꯪꯈꯤꯔꯝꯃꯤ ꯃꯊꯪꯒꯤ ꯅꯣꯡꯉꯥꯜꯂꯛꯄꯗ ꯅꯨꯄꯥ ꯑꯁꯤꯒꯤ ꯑꯍꯣꯡꯕ ꯁꯅꯥꯅ ꯁꯥꯕ ꯃꯥꯒꯤ ꯌꯨꯝ ꯃꯥꯒꯤ ꯆꯥꯎꯔꯕ ꯂꯝ ꯏꯪꯈꯣꯜ ꯀꯌꯥ ꯑꯁꯤ ꯎꯕ ꯃꯇꯝ ꯑꯁꯤꯗ ꯈꯨꯜ ꯑꯁꯤꯒꯤ ꯃꯤꯄꯨꯝ ꯈꯨꯗꯤꯡꯃꯛꯁꯤꯡ ꯑꯁꯤ ꯂꯣꯏꯅ ꯉꯛꯅꯈ꯭ꯔꯦ ꯀꯔꯝ ꯇꯧꯕꯅꯣ ꯍꯥꯏꯗꯨꯅ ꯋꯥ ꯌꯥꯝ ꯍꯪꯅꯈꯤ ꯊꯃꯣꯏ ꯁꯦꯡꯕ ꯅꯨꯄꯥꯅꯤ ꯃꯉꯣꯟꯗ ꯑꯍꯥꯟꯕ ꯑꯣꯏꯅ ꯂꯩꯀꯥꯏ ꯑꯗꯨꯃꯛꯇꯗꯒꯤ ꯈꯔ ꯃꯕꯨꯛ ꯐꯠꯇꯕ ꯅꯨꯄꯥ ꯑꯃꯅ ꯅꯪꯒꯤꯁꯤꯕꯨ ꯀꯔꯝ ꯇꯧꯕꯅꯣ ꯑꯃꯨꯛꯇ ꯑꯩꯉꯣꯟꯗ ꯍꯥꯏꯌꯨ ꯍꯥꯏꯗꯨꯅ ꯍꯜꯂꯛꯄ ꯃꯇꯝ ꯑꯁꯤꯗ ꯃꯥꯅ ꯊꯃꯣꯏ ꯁꯦꯡꯅ ꯅꯨꯄꯥ ꯑꯁꯤꯗ ꯋꯥꯔꯤ ꯂꯤꯔꯨꯕꯅꯤ ꯑꯩꯅ ꯆꯤꯡꯗ ꯁꯟ ꯁꯦꯟꯕ ꯃꯇꯝꯗ ꯑꯩꯒꯤ ꯁꯟ ꯑꯃꯈꯛ ꯂꯣꯛꯇ ꯇꯥꯈꯤ ꯂꯣꯛꯇ ꯇꯥꯈꯤꯕꯗꯒꯤ ꯑꯩꯅ ꯉꯥꯏꯍꯥꯛꯇꯪ ꯂꯣꯛ ꯃꯄꯥꯜ ꯑꯗꯨꯗ ꯀꯞꯂꯒ ꯂꯩꯔꯤꯉꯩ ꯃꯇꯝ ꯑꯁꯤꯗ ꯂꯥꯏꯒꯤ ꯁꯛꯇꯝ ꯑꯣꯜꯂꯕ ꯅꯣꯡꯁꯥ ꯑꯃꯈꯛ ꯊꯣꯔꯛꯈꯤ ꯑꯗꯨꯒ ꯃꯍꯥꯛꯅ ꯂꯣꯛ ꯑꯁꯤꯗ ꯇꯥꯔꯤꯕ ꯁꯟ ꯑꯁꯤꯗꯤ ꯑꯩꯅ ꯆꯥꯔꯒꯅꯤ ꯃꯁꯤꯒꯤ ꯃꯍꯨꯠꯇ ꯃꯥꯟꯅꯕ ꯃꯍꯩ ꯑꯍꯨꯝꯈꯛ ꯅꯪꯒꯤ ꯏꯐꯝꯗꯒꯤ ꯅꯤꯌꯨ ꯑꯩꯅ ꯄꯤꯒꯅꯤ ꯍꯥꯏꯗꯨꯅ ꯅꯣꯡꯁꯥ ꯑꯁꯤꯅ ꯍꯥꯏꯔꯛꯄꯗꯒꯤ ꯑꯩꯅ ꯊꯃꯣꯏ ꯁꯦꯡꯅ ꯅꯤꯖꯕ ꯃꯇꯝꯗ ꯑꯁꯨꯝꯅ ꯑꯣꯏꯔꯤꯕꯅꯤ ꯍꯥꯏꯗꯨꯅ ꯍꯥꯏꯔꯛꯏ ꯅꯨꯄꯥꯁꯤ ꯋꯥ ꯑꯗꯨ ꯇꯥꯕꯗꯒꯤ ꯑꯣ ꯐꯔꯦ ꯅꯨꯡꯉꯥꯏ ꯌꯥꯏꯐꯅ ꯂꯩꯕꯤꯌꯨ ꯍꯥꯏꯔꯝꯂꯒ ꯃꯍꯥꯛꯁꯤ ꯆꯠꯈꯤꯔꯝꯃꯤ ꯃꯊꯪꯒꯤ ꯅꯣꯡꯉꯥꯜꯂꯝꯗꯥꯏꯒꯤ ꯃꯇꯝ ꯑꯁꯤꯗ ꯉꯁꯥꯏꯒꯤ ꯅꯨꯄꯥ ꯑꯁꯤ ꯂꯣꯟꯅ ꯅꯣꯡꯉꯥꯟꯅꯤꯡꯉꯩ ꯇꯥꯜꯂꯛ ꯑꯁꯤꯗ ꯃꯍꯥꯛꯁꯤ ꯊꯣꯔꯛꯂꯦ ꯃꯥꯁꯨ ꯁꯟ ꯑꯃꯈꯛ ꯄꯨꯔꯒ ꯂꯥꯛꯏ ꯑꯗꯨꯒ ꯃꯥꯅ ꯆꯤꯡꯈꯣꯡ ꯑꯁꯤ ꯌꯧꯔꯛꯄ ꯃꯇꯝꯗꯗꯤ ꯅꯣꯡ ꯈꯔ ꯉꯥꯜꯂꯔꯦ ꯃꯁꯤꯗꯒꯤ ꯉꯁꯥꯏꯒꯤ ꯂꯣꯛ ꯑꯗꯨ ꯀꯗꯥꯏꯋꯥꯏꯗꯅꯣ ꯍꯥꯏꯗꯨꯅ ꯃꯥꯅ ꯂꯣꯛ ꯑꯁꯤ ꯀꯣꯏꯊꯤ ꯊꯤꯔꯔꯦ ꯂꯣꯛ ꯑꯗꯨ ꯃꯄꯥꯜꯗꯨꯗ ꯌꯧꯔꯔꯦ ꯁꯟ ꯑꯗꯨ ꯑꯗꯨꯝ ꯁꯖꯤꯛ ꯆꯥꯗꯨꯅ ꯆꯠꯆꯔꯝꯕꯅꯤ ꯑꯗꯨꯕꯨ ꯃꯥꯅ ꯊꯧꯔꯤ ꯊꯨꯗꯨꯅ ꯑꯗꯨꯝ ꯆꯤꯡꯂꯒ ꯄꯣꯔꯛꯏ ꯂꯣꯛ ꯑꯁꯤ ꯃꯄꯥꯜ ꯑꯁꯤꯗ ꯁꯖꯤꯛ ꯑꯗꯨ ꯆꯥꯎ ꯍꯥꯏꯗꯨꯅ ꯁꯟ ꯑꯁꯤ ꯃꯥꯅ ꯆꯥꯍꯜꯂꯝꯃꯤ ꯁꯟ ꯑꯗꯨꯁꯨ ꯂꯣꯛ ꯑꯃ ꯂꯩ ꯍꯥꯏꯕ ꯈꯪꯂꯤꯕꯅꯤ ꯃꯁꯤꯗꯒꯤ ꯃꯥꯅ ꯈꯔ ꯊꯩꯗꯣꯛꯅꯕ ꯍꯣꯠꯅꯕ ꯃꯇꯝ ꯑꯁꯤꯗ ꯅꯨꯄꯥꯁꯤꯅ ꯔꯣ ꯇꯧꯔꯒ ꯑꯗꯨꯝ ꯍꯣꯟꯖꯤꯜꯂꯒ ꯄꯨꯈꯤꯔꯝꯃꯤ ꯑꯗꯨꯒ ꯃꯄꯥꯜ ꯑꯁꯤꯗ ꯂꯦꯞꯍꯜꯂꯒ ꯃꯥꯅ ꯃꯈꯣꯡꯗ ꯀꯥꯎꯊꯔꯝꯃꯤ ꯃꯁꯤꯗꯒꯤ ꯁꯟ ꯑꯗꯨ ꯂꯣꯛ ꯑꯗꯨꯒꯤ ꯃꯈꯥꯗ ꯇꯥꯈꯤꯔꯝꯃꯤ ꯃꯁꯤꯗꯒꯤ ꯅꯨꯄꯥꯁꯤꯅ ꯂꯣꯛ ꯃꯄꯥꯜ ꯑꯁꯤꯗ ꯑꯩꯒꯤ ꯁꯟ ꯇꯥꯈ꯭ꯔꯦ ꯍꯥꯏꯗꯨꯅ ꯀꯞꯂꯛꯏ ꯉꯥꯏꯍꯥꯛꯇꯪꯒꯤ ꯃꯇꯨꯡꯗꯗꯤ ꯅꯣꯡꯁꯥ ꯑꯃ ꯊꯣꯔꯛꯏ ꯅꯣꯡꯁꯥ ꯑꯗꯨ ꯊꯣꯔꯛꯂꯒ ꯃꯥꯒꯤ ꯃꯥꯡꯗ ꯂꯦꯞꯂꯔꯦ ꯑꯗꯨꯒ ꯍꯥꯏꯔꯛꯏ ꯂꯣꯛ ꯑꯁꯤꯗ ꯇꯥꯈꯤꯕ ꯁꯟ ꯑꯩꯅ ꯆꯥꯔꯒꯅꯤ ꯑꯩꯒꯤ ꯆꯥꯛꯊꯥꯛ ꯑꯣꯏꯔꯒꯅꯤ ꯃꯁꯤꯒꯤ ꯃꯍꯨꯠꯇ ꯃꯁꯤꯒꯤ ꯃꯥꯟꯅꯕ ꯃꯃꯜꯗ ꯑꯩꯅ ꯅꯉꯣꯟꯗ ꯃꯍꯩ ꯑꯍꯨꯝ ꯄꯤꯒꯅꯤ
ꯅꯪꯅ ꯏꯐꯝꯗꯒꯤ ꯑꯄꯥꯝꯕ ꯃꯍꯩ ꯑꯍꯨꯝꯈꯛ ꯅꯤꯌꯨ ꯍꯥꯏꯗꯨꯅ ꯍꯥꯏꯔꯛꯏ꯫ ꯑꯗꯨꯕꯨ ꯃꯤꯑꯣꯏꯕ ꯍꯥꯏꯕꯁꯤ ꯎꯟꯁꯥꯅ ꯀꯨꯞꯄ ꯃꯤꯑꯣꯏꯕꯅꯤ꯫ ꯋꯥꯈꯜ ꯃꯥꯟꯅꯗꯦ, ꯄꯨꯛꯆꯦꯜ ꯃꯥꯟꯅꯗꯦ꯫ ꯀꯅꯥꯒꯨꯝꯕ ꯈꯔꯅ ꯍꯥꯏꯔꯛꯄ ꯋꯥꯗ ꯌꯥꯝꯅ ꯊꯥꯖꯕ ꯌꯥꯎꯏ, ꯀꯅꯥꯒꯨꯝꯕ ꯈꯔꯅ ꯀꯔꯦꯝꯒ ꯊꯥꯏꯅꯕꯁꯨ ꯌꯥꯎꯏ꯫ ꯅꯣꯡꯁꯥ ꯑꯗꯨꯅ ꯑꯗꯨꯝꯅ ꯋꯥꯒ ꯉꯥꯡꯂꯛꯄ ꯃꯇꯧ ꯑꯁꯤꯗ ꯅꯨꯄꯥꯁꯦ ꯅꯣꯛꯅꯤꯡꯕꯗꯨ ꯐꯥꯎꯔꯛꯏ꯫ ꯀꯔꯤꯅꯣꯅꯦ ꯍꯥꯏꯔꯤꯕ ꯋꯥꯁꯤꯕꯨ? ꯃꯁꯤꯕꯨ ꯆꯨꯝꯒꯗꯣꯔꯤꯕ꯭ꯔꯥ ꯍꯥꯏꯗꯨꯅ ꯈꯜꯂꯤ꯫ ꯉꯔꯥꯡꯁꯨ ꯋꯥꯔꯤ ꯂꯤꯈ꯭ꯔꯕꯅꯤ, ꯑꯗꯨꯕꯨ ꯉꯁꯤ ꯑꯇꯝꯗꯅ ꯑꯁꯦꯡꯕ ꯑꯣꯏꯅ ꯃꯥꯒꯤ ꯃꯥꯡꯗ ꯊꯣꯔꯛꯄ ꯃꯇꯝ ꯑꯁꯤꯗ ꯅꯨꯄꯥꯁꯤ ꯌꯥꯝꯅ ꯉꯛꯏ꯫ ꯃꯁꯤꯗꯒꯤ ꯅꯣꯡꯁꯥꯁꯤꯗ ꯃꯥꯅ ꯃꯨꯟꯅ ꯌꯦꯡꯂꯒ ꯋꯥꯁꯤ ꯈꯨꯝꯗꯕꯤ ꯂꯩꯔꯝꯃꯤ꯫ ꯅꯣꯡꯁꯥꯁꯤꯅ ꯑꯃꯨꯛꯀꯁꯨ ꯍꯥꯏꯔꯤ, ꯅꯪꯅ ꯑꯄꯥꯝꯕ ꯃꯍꯩ ꯑꯍꯨꯝꯈꯛ ꯑꯩꯉꯣꯟꯗꯒꯤ ꯅꯤꯌꯨ, ꯑꯩꯅ ꯄꯤꯒꯅꯤ ꯍꯥꯏꯗꯨꯅ ꯍꯥꯏꯔꯛꯏ꯫ ꯅꯨꯄꯥꯁꯤꯅ ꯅꯣꯡꯁꯥꯁꯤꯗ ꯃꯨꯟꯅ ꯌꯦꯡꯂꯒ, ꯑꯩꯒꯤ ꯑꯄꯥꯝꯕ ꯃꯍꯩ ꯑꯍꯨꯝ ꯅꯪꯅ ꯄꯤꯒꯗꯣꯔꯤꯕ ꯅꯣꯡꯁꯥ ꯅꯪꯅ? ꯄꯤꯌꯨꯅꯦ ꯄꯤꯌꯨꯅꯦ꯫ ꯑꯗꯨꯗꯤ ꯃꯦ ꯊꯣꯛꯒꯠꯂꯨ ꯍꯥꯏꯗꯨꯅ ꯃꯃꯤꯠ ꯑꯁꯤ ꯃꯥꯅ ꯂꯥꯎꯊꯣꯛꯇꯨꯅ ꯐꯥꯛꯂꯨꯕꯅꯤ꯫ ꯍꯥꯏꯕꯒ ꯇꯧꯕꯒ ꯂꯥꯏꯒꯤ ꯃꯁꯛ ꯑꯣꯏꯔꯕ ꯅꯣꯡꯁꯥꯅꯤ꯫ ꯃꯥ ꯃꯃꯤꯠ ꯑꯗꯨ ꯐꯥꯛꯇꯣꯛꯇꯨꯅ ꯃꯦ ꯊꯣꯛꯒꯠꯂꯨ ꯍꯥꯏꯕ ꯃꯇꯝ ꯑꯁꯤꯗꯗꯤ ꯇꯥꯏꯕꯪ ꯄꯨꯝꯕꯁꯤ ꯃꯤꯠꯇꯅ ꯄꯤꯛ ꯊꯟꯈꯤꯔꯝꯃꯤ꯫ ꯃꯤꯠ ꯃꯌꯥꯝ ꯑꯁꯤꯅ ꯃꯦ ꯇꯧꯗꯨꯅ ꯑꯗꯨꯝ ꯆꯞ ꯊꯜꯂꯒ ꯂꯩꯈꯤꯔꯝꯃꯤ꯫ ꯅꯨꯄꯥꯁꯤ ꯂꯦꯞꯐꯝ ꯐꯥꯎꯕ ꯂꯩꯇ꯭ꯔꯕꯅꯤ꯫ ꯃꯤꯠ ꯃꯌꯥꯝ ꯑꯁꯤꯅ ꯍꯦꯛꯇ ꯆꯞ ꯊꯟꯗꯨꯅ ꯃꯉꯣꯟꯗ ꯐꯥꯎꯕ ꯀꯤꯔꯨ ꯌꯦꯡꯗꯨꯅ ꯂꯩꯕ ꯃꯇꯧ ꯑꯁꯤꯗ ꯅꯨꯄꯥꯁꯤ ꯃꯤꯠ ꯃꯌꯥꯝ ꯑꯁꯤꯕꯨ ꯀꯟꯊꯣꯛꯄ ꯍꯥꯏꯗꯣꯛꯄ ꯃꯇꯝ ꯑꯁꯤꯗꯤ ꯌꯥꯝꯅ ꯋꯥꯔꯔꯦ꯫ ꯂꯥꯏꯒꯤ ꯃꯁꯛ ꯑꯣꯏꯔꯕ ꯅꯣꯡꯁꯥ ꯑꯗꯨꯅ ꯃꯦ ꯊꯣꯛꯒꯠꯂꯛꯄ ꯃꯇꯝ ꯑꯁꯤꯗꯗꯤ ꯇꯥꯏꯕꯪ ꯄꯨꯝꯕꯁꯦ ꯃꯤꯠꯅ ꯄꯤꯛ ꯊꯟꯈ꯭ꯔꯦ꯫ ꯃꯁꯤꯗꯤ ꯃꯥꯡꯕ ꯇꯥꯔꯦ, ꯁꯣꯏꯕ ꯇꯥꯔꯦ ꯍꯥꯏꯗꯨꯅ ꯅꯨꯄꯥꯁꯤꯅ ꯃꯤꯠ ꯈꯨꯗꯤꯡꯃꯛ ꯂꯣꯏꯅ ꯃꯥꯡꯍꯟꯕꯤꯔꯣ ꯍꯥꯏꯗꯨꯅ ꯑꯅꯤꯁꯨꯕ ꯃꯍꯩ ꯑꯣꯏꯅ ꯃꯥꯅ ꯑꯃꯨꯛꯀ ꯍꯥꯏꯔꯨꯕꯅꯤ꯫ ꯃꯁꯤꯗꯒꯤ ꯃꯤꯠ ꯈꯨꯗꯤꯡꯃꯛ ꯂꯣꯏꯅ ꯃꯥꯡꯍꯟꯕꯤꯌꯨ ꯍꯥꯏꯕ ꯃꯇꯝ ꯑꯁꯤꯗꯗꯤ ꯅꯨꯄꯥꯁꯤꯒꯤ ꯃꯁꯥꯃꯛꯀꯤ ꯃꯤꯠ ꯐꯥꯎꯕ ꯌꯥꯎꯅ ꯂꯣꯏꯅ ꯃꯥꯡꯈꯤꯕꯅꯤ꯫ ꯇꯥꯏꯕꯪ ꯄꯥꯟꯕꯗ ꯂꯩꯔꯤꯕ ꯃꯤꯄꯨꯝ ꯈꯨꯗꯤꯡꯃꯛꯁꯤꯡ ꯑꯁꯤ ꯃꯤꯠ ꯃꯥꯅ ꯌꯥꯎꯗ꯭ꯔꯕ, ꯃꯤꯠ ꯃꯥꯅ ꯎꯗ꯭ꯔꯕ ꯃꯇꯝ ꯑꯁꯤꯗ ꯃꯥꯒꯤ ꯊꯧꯒꯥꯏ ꯇꯧꯔꯝꯕ ꯃꯤꯑꯣꯏ ꯀꯌꯥ ꯑꯁꯤ, ꯒꯥꯔꯤꯕꯨ ꯊꯧꯔꯝꯕꯁꯤꯡ ꯑꯃ ꯇꯧꯔꯝꯕ ꯀꯌꯥ ꯑꯁꯤ, ꯄꯪꯊꯣꯛꯅ ꯊꯨꯡꯒꯥꯏꯅꯕ ꯃꯤ ꯃꯁꯦꯜ ꯑꯁꯤ, ꯄꯪꯋꯥꯏꯗ ꯋꯥꯏꯅꯕ, ꯄꯪꯀꯞꯇ ꯀꯞꯅꯕ ꯃꯤꯁꯤ ꯃꯤꯅꯥ kaya ama thokpagi mikap miraukul ase taibong pumu pikthan nin kirami masidagi nupa asisu magi mitsu yaudraba magi mitsu mangkraba matam masida soiba tare haduna mahang amukhana mit khudimak loin amukhana yahon biro haduna ahum subana mana solbani asumna solbu matam masidadi ngasai gi manglamba taibong pumu gi mitsinga se loin amukhana yaukirami asumna yaurba matam masidadi nongsa asina yare chalo nangi mai ahum pirabani loirabani chakro chalo haduna nupa asiba talai masina karamba wari no haba matam masida thajadaba amadi pamdi pamjaba karandi chawba mina tawba thabakta thajadaba habado mangonda base tawjaba wari ni mathangi wari asina imanaba mana asisu hapiko haduna harakpadagi hapjabani wari asigi manaba mongda tabiramusu yare adubu tabirasu wari si kachitang khenaba oibra habdusu dum yengbiyo khungangi matai orup tawba lamamada hingchabi nupi amkak chaponglakki masigi hingchabi asina chaponglakka matambadi hojiki khullasi miyam ase thakthak nikpane kaino matorabani khullase miyamna taba lamnate hingchabi sina haidari nomagi aigi thabak piyo yum khudingda man hairakpani adubu magi thabak piba ngamliba makhai makhoi gi yumgi mising ado mana charoidaba aduga karigumba thabak piba ngamdaba taragadi yum amagi miyamadi mana chagadaba aduga mathangi thangnaba yum amadamok mana madugi wadu haigadabani asumna khungang ase hingchabi sina magi thabak piyu haduna naiba horakki laidiba yum sing adugi hek magi tar lakwa matam masida hingchabi dun harapko wasing ase makhoi ngamnanaba magi thabak sing ase leptana pina honarakki adubu makhoi na piruriba thabak sing dudi hingchabi aduna yama laina tawba ngamkiba losin ngamkiba masimangna ngalingai matamdadi khara phare numidangi matamda pinaba thab asini makhoi ni yamna wariba numidangi matamda pinaba thabak leraktabana maram moraga yumudugi miyamadi adum chaba tabani asumna ni lairiba yum mayam sing sidagi yum khudingi miyamumse hingchabi duna ngalingai matamdadi mi sing adu sumagi magi thabak sing adu ngamnaba piki adubu numidangi matamdadi thabak adu pinaba leraktabana maram moraga yum sing adugi mi sing adum chaba taki mathang adum charakpadagi nongmadi Fisalon sa tawbi le sabi nupi amagi yumda muktarure mama macha makhoi ani tamak leibani mama na hairari ibe manang dile sabi ni ima wana sirage magi thabak nungti ge khoi na piba ngamoi thabak phanam na pina ba honarbasu yengu thangna bada leiriba arapa da leiriba yum singsi yumjungi miyam adum sikrabni chakrabani hingchabi ge khoi ga manab yaba nate nomni ni thabak piram yai adubu magi thabak pinaba ekhoi nungtigi leptana piba ngamoine haduna mamasina thawai yam nungaidana harami adubu machanu pini yade ima thabak tunang pigano aina pigadabani haduna mana hai asumna
ꯃꯃꯥ ꯃꯆꯥ ꯋꯥꯔꯤ ꯁꯥꯟꯅꯔꯕ ꯇꯨꯡꯗꯗꯤ ꯃꯆꯥꯅꯨꯄꯤꯅ ꯍꯥꯏꯔꯤꯕ ꯋꯥꯁꯤꯅ ꯃꯃꯥꯁꯨ ꯌꯥꯔꯦ ꯉꯁꯤꯗꯤ ꯂꯩꯁꯥꯕꯤ ꯑꯁꯤꯒꯤ ꯌꯨꯝꯗ ꯍꯤꯡꯆꯥꯕꯤ ꯑꯁꯤꯅ ꯊꯕꯛ ꯄꯤꯌꯨ ꯍꯥꯏꯗꯨꯅ ꯂꯥꯛꯂꯔꯦ ꯑꯌꯨꯛꯀꯤ ꯃꯇꯝꯗꯒꯤ ꯂꯩꯁꯥꯕꯤ ꯑꯁꯤꯅ ꯍꯤꯡꯆꯥꯕꯤ ꯑꯁꯤꯒꯤꯗꯃꯛꯇ ꯊꯕꯛ ꯌꯥꯝꯅ ꯄꯤꯔꯝꯃꯤ ꯃꯃꯥꯗꯤ ꯄꯥꯈꯠꯄꯅ ꯃꯁꯥꯁꯤ ꯅꯤꯛꯂꯕꯅꯤ ꯏꯆꯥꯅꯨꯄꯤꯅ ꯄꯤꯔꯤꯕ ꯊꯕꯛꯁꯤꯡ ꯑꯁꯤꯕꯨ ꯃꯈꯥ ꯇꯥꯅ ꯀꯔꯤ ꯊꯕꯛ ꯄꯤꯒꯗꯧꯔꯤꯕꯅꯣꯅꯦ ꯁꯣꯏꯔꯔꯣꯏ ꯉꯁꯤꯒꯤ ꯅꯨꯃꯤꯠꯇ ꯏꯃꯥ ꯏꯆꯥ ꯁꯦꯠꯅ ꯈꯥꯏꯅꯔꯒꯅꯤ ꯑꯣ ꯑꯩꯈꯣꯏꯒꯤ ꯂꯩꯕ ꯑꯁꯤ ꯍꯥꯏꯗꯨꯅ ꯃꯃꯥꯗꯤ ꯍꯦꯛꯇ ꯀꯞꯄꯅ ꯀꯩꯅꯣꯝꯃ ꯇꯧꯔꯕꯅꯤ ꯃꯆꯥꯅꯨꯄꯤꯅꯗꯤ ꯀꯞꯀꯅꯨ ꯑꯩꯅ ꯊꯕꯛ ꯑꯁꯤ ꯂꯦꯞꯇꯅ ꯄꯤꯒꯅꯤ ꯏꯃꯥ ꯅꯪ ꯀꯔꯤꯝꯇ ꯋꯥꯒꯅꯨ ꯍꯥꯏꯗꯨꯅ ꯂꯩꯁꯥꯕꯤ ꯑꯁꯤꯅ ꯉꯥꯜꯂꯤꯉꯩꯒꯤ ꯃꯇꯝ ꯑꯁꯤꯗ ꯊꯕꯛ ꯌꯥꯝꯅ ꯄꯤꯔꯝꯃꯤ ꯑꯗꯨꯕꯨ ꯍꯤꯡꯆꯥꯕꯤꯅꯤ ꯃꯍꯥꯛꯅ ꯊꯕꯛꯁꯤꯡ ꯑꯁꯤ ꯌꯥꯝꯅ ꯊꯨꯅ ꯂꯥꯏꯅ ꯂꯣꯏꯁꯤꯜꯂꯝꯃꯤ ꯍꯧꯖꯤꯛꯇꯤ ꯃꯈꯥ ꯇꯥꯅ ꯄꯤꯅꯕ ꯊꯕꯛ ꯑꯁꯤ ꯂꯩꯔꯛꯇꯕꯗꯒꯤ ꯍꯤꯡꯆꯥꯕꯤ ꯑꯁꯤꯅ ꯑꯩꯒꯤ ꯊꯕꯛ ꯂꯩꯔꯝꯃꯔꯣꯏ ꯍꯧꯖꯤꯛꯇꯤ ꯅꯃꯥ ꯅꯆꯥꯒꯤ ꯃꯅꯨꯡꯗ ꯑꯃꯗꯤ ꯑꯩꯅ ꯆꯥꯔꯒꯅꯤ ꯀꯅꯥ ꯁꯤꯔꯒꯦ ꯅꯈꯣꯏ ꯀꯅꯥ ꯁꯤꯔꯒꯦ ꯍꯥꯏꯕꯅꯣ ꯍꯥꯏꯗꯨꯅ ꯍꯤꯡꯆꯥꯕꯤꯁꯤꯅ ꯅꯣꯛꯈꯦꯅ ꯋꯥ ꯉꯥꯡꯕ ꯍꯧꯔꯛꯏ ꯃꯇꯝ ꯑꯁꯤꯗ ꯂꯩꯁꯥꯕꯤꯁꯤꯅ ꯊꯕꯛ ꯑꯃ ꯋꯥꯠꯂꯤ ꯑꯁꯤꯒꯤ ꯊꯕꯛꯁꯤꯁꯨ ꯅꯪꯅ ꯇꯧꯒꯗꯕꯅꯤ ꯅꯪꯒꯤ ꯊꯕꯛ ꯂꯦꯞꯇꯅ ꯑꯩꯅ ꯄꯤꯒꯅꯤ ꯃꯁꯤ ꯍꯥꯟꯅ ꯇꯧꯔꯨ ꯂꯥꯎ ꯍꯥꯏꯗꯨꯅ ꯍꯥꯏꯔꯛꯏ ꯍꯤꯡꯆꯥꯕꯤꯁꯤꯅ ꯀꯗꯥꯏ ꯑꯩꯒꯤ ꯊꯕꯛ ꯄꯤꯔꯣ ꯍꯥꯏꯗꯨꯅ ꯆꯠꯂꯛꯏ ꯃꯇꯝ ꯑꯁꯤꯗ ꯃꯈꯣꯏꯒꯤ ꯑꯁꯣꯝ ꯅꯥꯀꯟꯗ ꯃꯅꯤꯡꯂꯣꯝ ꯊꯪꯕꯗ ꯀꯥ ꯑꯃ ꯂꯩ ꯑꯁꯣꯝꯗ ꯂꯥꯎ ꯍꯥꯏꯗꯨꯅ ꯂꯩꯁꯥꯕꯤꯁꯤꯅ ꯄꯨꯁꯤꯜꯂꯤ ꯑꯗꯨꯒ ꯂꯩꯁꯥꯕꯤ ꯑꯁꯤꯅ ꯅꯥꯀꯜ ꯑꯃꯗ ꯇꯨꯡ ꯑꯣꯟꯊꯣꯛꯈ꯭ꯔꯒ ꯃꯥꯒꯤ ꯁꯦꯒ꯭ꯔꯥꯛꯇ ꯍꯧꯕ ꯇꯨ ꯑꯃꯈꯛ ꯃꯥꯅ ꯐꯣꯏꯔꯝꯃꯤ ꯑꯗꯨꯒ ꯃꯗꯨꯒꯤ ꯇꯨꯍꯥꯎ ꯑꯁꯤ ꯍꯤꯡꯆꯥꯕꯤꯁꯤꯗ ꯃꯥꯅ ꯄꯤꯔꯔꯦ ꯁꯦ ꯃꯁꯤꯒꯤꯁꯤ ꯅꯪꯅ ꯆꯨꯝꯒꯗꯕꯅꯤ ꯏꯇꯤꯡ ꯇꯤꯡꯍꯜꯂꯣ ꯃꯁꯤ ꯏꯆꯨꯝ ꯆꯨꯝꯂꯒ ꯑꯩꯉꯣꯟꯗ ꯄꯤꯔꯛꯎ ꯍꯥꯏꯗꯨꯅ ꯍꯤꯡꯆꯥꯕꯤꯁꯤꯗ ꯃꯥꯅ ꯄꯤꯔꯝꯃꯤ ꯍꯤꯡꯆꯥꯕꯤ ꯑꯗꯨꯁꯨ ꯃꯥꯒꯤ ꯇꯨꯍꯥꯎ ꯁꯝ ꯑꯗꯨ ꯇꯥꯞ ꯄꯥꯏꯗꯨꯅ ꯃꯈꯨꯠ ꯑꯗꯨꯅ ꯍꯥꯏꯐꯦꯠꯇꯪ ꯊꯤꯡꯂꯒ ꯌꯦꯡꯂꯨꯕꯅꯤ ꯆꯤꯡꯂꯒ ꯌꯦꯡꯂꯨꯕꯅꯤ ꯑꯗꯨꯕꯨ ꯇꯤꯡꯂꯨꯕ ꯆꯤꯡꯂꯨꯕ ꯈꯨꯗꯤꯡꯃꯛ ꯑꯗꯨꯝ ꯀꯣꯟꯁꯤꯟꯕ ꯍꯦꯜꯂꯛꯏ ꯀꯔꯤꯅꯣ ꯌꯥꯗꯦꯅ ꯂꯩꯁꯥꯕꯤꯅ ꯍꯥꯏꯔꯛꯏ ꯑꯗꯣ ꯏꯇꯤꯡ ꯇꯤꯡꯂꯒ ꯏꯆꯨꯝ ꯆꯨꯝꯂꯒ ꯑꯩꯉꯣꯟꯗ ꯄꯤꯔꯛꯎ ꯍꯥꯏꯗꯨꯅ ꯍꯥꯏ ꯀꯥ ꯑꯁꯤꯒꯤ ꯃꯅꯨꯡ ꯑꯁꯤꯗ ꯅꯪꯅ ꯑꯗꯨꯝ ꯐꯝꯂꯒ ꯃꯅꯤꯡꯒꯤ ꯀꯥ ꯑꯁꯤꯗꯒꯤ ꯅꯪꯅ ꯑꯗꯨꯝ ꯆꯨꯝꯂꯁꯨ ꯌꯥꯒꯅꯤ ꯃꯗꯣ ꯉꯝꯂꯕ ꯃꯇꯝꯗ ꯑꯩꯉꯣꯟꯗ ꯄꯥꯎ ꯍꯥꯏꯔꯛꯎ ꯍꯥꯏꯗꯨꯅ ꯍꯤꯡꯆꯥꯕꯤꯁꯤꯗ ꯍꯥꯏꯔꯝꯂꯒ ꯅꯨꯄꯤꯁꯤ ꯊꯣꯛꯈꯤꯔꯝꯃꯤ ꯃꯅꯤꯡꯒꯤ ꯀꯥ ꯑꯗꯨ ꯃꯥꯅ ꯊꯣꯡ ꯂꯣꯟꯁꯤꯜꯂꯝꯃꯤ ꯍꯤꯡꯆꯥꯕꯤꯁꯤꯅ ꯃꯇꯤꯟ ꯊꯥꯜꯂꯒ ꯆꯨꯝꯂꯒ ꯌꯥꯝꯅ ꯀꯟꯅ ꯍꯣꯠꯅꯩ ꯌꯦꯡꯉꯤ ꯇꯤꯟ ꯊꯥꯜꯂꯒ ꯆꯨꯝꯂꯕ ꯈꯨꯗꯤꯡꯒꯤ ꯑꯁꯨꯝ ꯀꯣꯟꯁꯤꯟꯕ ꯍꯦꯜꯂꯛꯏ ꯏꯌꯣ ꯌꯥꯗꯦꯅ ꯀꯔꯝ ꯇꯧꯕꯅꯣ ꯁꯤꯕꯨ ꯍꯥꯏꯗꯨꯅ ꯍꯤꯡꯆꯥꯕꯤꯁꯦ ꯅꯨꯃꯤꯠꯁꯤꯗꯒꯤ ꯃꯥꯅ ꯍꯦꯛꯇ ꯆꯨꯝꯃꯁꯤ ꯃꯁꯤꯒꯤ ꯊꯕꯛꯁꯦ ꯀꯔꯤꯒꯨꯝꯕ ꯃꯥꯅ ꯉꯝꯗꯕ ꯇꯥꯔꯕꯗꯤ ꯃꯥ ꯆꯔꯥ ꯍꯦꯟꯒꯗꯧꯔꯤꯕꯅꯤ ꯃꯁꯤ ꯉꯝꯅꯅꯕꯅꯤ ꯍꯥꯏꯗꯨꯅ ꯃꯥꯅ ꯅꯨꯃꯤꯠ 4-5 ꯍꯣꯠꯅꯔꯛꯄꯅꯤ ꯑꯗꯨꯕꯨ ꯉꯝꯂꯛꯇ꯭ꯔꯦ ꯍꯤꯡꯆꯥꯕꯤꯁꯦ ꯂꯥꯝꯅꯁꯨ ꯀꯩꯅꯣꯝꯃ ꯇꯧꯔꯕꯅꯤ ꯃꯥꯅ ꯍꯥꯏꯔꯤꯕꯒꯤ ꯃꯇꯨꯡ ꯏꯟꯅ ꯃꯁꯤꯒꯤ ꯇꯨꯍꯥꯎ ꯁꯝ ꯑꯁꯤ ꯍꯦꯛ ꯆꯨꯝꯕ ꯉꯝꯕ ꯇꯥꯔꯕꯗꯤ ꯃꯥꯅ ꯃꯈꯣꯏꯒꯤ ꯌꯨꯝ ꯑꯁꯤꯗ ꯊꯕꯛ ꯂꯩꯇ꯭ꯔꯦ ꯍꯥꯏꯗꯨꯅ ꯑꯇꯣꯞꯄ ꯃꯤ ꯆꯥꯒꯗꯧꯔꯤꯕꯅꯤ ꯑꯗꯨꯕꯨ ꯉꯝꯗ꯭ꯔꯦ ꯇꯤꯟ ꯊꯥꯜꯂꯒ ꯆꯨꯝꯂꯕ ꯈꯨꯗꯤꯡ ꯍꯦꯟꯅ ꯑꯗꯨꯝ ꯈꯣꯏꯕ ꯑꯗꯨꯝ ꯍꯦꯟꯖꯤꯜꯂꯛꯏ ꯑꯁꯨꯝꯅ ꯍꯤꯡꯆꯥꯕꯤ ꯑꯁꯤ ꯁꯦꯒꯥꯛ ꯇꯨꯍꯥꯎ ꯁꯝ ꯑꯗꯨꯕꯨ ꯆꯨꯝꯅꯕ ꯍꯣꯠꯅꯕ ꯃꯇꯝꯗ ꯃꯇꯤꯟ ꯊꯥꯜꯂꯒ ꯆꯨꯝꯂꯕ ꯈꯨꯗꯤꯡ ꯑꯁꯨꯝ ꯈꯣꯏꯖꯤꯟꯕ ꯍꯦꯜꯂꯛꯄ ꯑꯃꯗꯤ ꯅꯨꯡꯇꯤ ꯅꯨꯃꯤꯠ ꯈꯨꯗꯤꯡꯒꯤ ꯃꯗꯨꯕꯨ ꯆꯥꯛ ꯇꯤꯡꯅ ꯊꯝꯕ ꯉꯝꯂꯗꯤ ꯍꯥꯏꯗꯨꯅ ꯀꯟꯅ ꯆꯨꯝꯕꯁꯤꯅ ꯃꯥꯒꯤ ꯑꯗꯨꯒꯤ ꯊꯕꯛ ꯑꯗꯨꯃ ꯂꯩꯈꯤꯕꯅ ꯃꯔꯝ ꯑꯣꯏꯔꯒ ꯈꯨꯜ ꯑꯗꯨꯒꯤ ꯑꯋꯥꯕ ꯇꯥꯔꯝꯕ ꯀꯌꯥ ꯑꯗꯨ ꯂꯣꯏꯅ ꯐꯍꯟꯈꯤ ꯃꯤ ꯆꯥꯔꯝꯕ ꯀꯌꯥꯁꯨ ꯀꯣꯛꯈꯤ ꯑꯗꯨꯒ ꯉꯁꯤ ꯐꯥꯎꯕꯗ ꯍꯤꯡꯆꯥꯕꯤꯗꯨꯗꯤ ꯁꯝ ꯑꯗꯨꯕు ꯇꯤꯟ ꯊꯥꯜꯂꯒ ꯑꯗꯨം ꯆꯨꯝꯂꯒ ꯂꯩꯍꯧꯔꯤ ꯍꯥꯏꯗꯨꯅ ꯋꯥꯔꯤ ꯑꯁꯤꯅ ꯑꯔꯣꯏꯕ ꯃꯇꯝꯗ ꯃꯤꯌꯥꯝꯗꯁꯨ ꯍꯥꯏꯖꯔꯤ ngasi wari singase kari gumba phagi phanai gi wari khara yaujarabasu wari singasina miyamna kari haining di amati kari lausin be habdusu mayamna comment da haibiramu numidang matamudo amungai minadasi ngasi wari sita bidaga adomodongi puningi wakal kaya dusu comment da haibiramu mayamba oroibada dan komanna amukan khurumjari